ꯐꯣꯔꯠ ꯏꯌꯔ BA, BSc ꯑꯁꯤ ꯇꯧꯒꯅꯤ ꯇꯧꯔꯣꯏ ꯍꯥꯏꯕꯁꯤꯃ ꯆꯞ ꯆꯥꯅ ꯈꯪꯍꯟꯕꯤꯌꯨ꯫ ꯑꯗꯨ ꯅꯠꯇ꯭ꯔꯒꯗꯤ ꯑꯩꯈꯣꯏ ꯏꯔꯥꯡ ꯍꯧꯔꯒꯅꯤ ꯍꯥꯏꯕꯒꯤ ꯋꯥꯐꯝꯁꯤꯃ ꯑꯩ ꯊꯝꯖꯒꯦ꯫ ꯑꯩ ꯏꯁꯥꯃꯛ ꯅꯣꯡꯊꯣꯝꯕꯝ ꯊꯣꯏꯊꯣꯏꯕ, ꯁꯦꯀ꯭ꯔꯦꯇꯔꯤ ꯖꯦꯅꯔꯦꯜ ꯗꯦꯁꯥꯝ꯫ ꯉꯁꯤ ꯃꯄꯨꯡ ꯑꯣꯏꯅ ꯑꯩꯈꯣꯏꯅ ꯄꯥꯡꯊꯣꯛꯆꯔꯤꯕ ꯄꯥꯎꯒꯤ ꯃꯤꯐꯝ ꯑꯁꯤ ꯅꯦꯁꯅꯦꯜ ꯏꯖꯨꯀꯦꯁꯟ ꯄꯣꯂꯤꯁꯤ 2020 ꯁꯤ ꯑꯩꯈꯣꯏꯒꯤ ꯀꯩꯅꯣꯗ, ꯑꯟꯗꯔ ꯒ꯭ꯔꯦꯖꯨꯋꯦꯠꯇ ꯃꯁꯤ ꯏꯝꯄ꯭ꯂꯤꯃꯦꯟ ꯇꯧꯔꯤꯕ꯭ꯔꯥ ꯇꯧꯗꯕ꯭ꯔꯥ ꯍꯥꯏꯕꯗꯨꯒꯤ ꯃꯇꯥꯡꯗꯅꯤ꯫ ꯑꯗꯨꯒ ꯃꯁꯤ ꯆꯌꯣꯜ ꯑꯃꯒꯤ ꯃꯅꯨꯡꯗ ꯑꯩꯈꯣꯏꯒꯤ ꯂꯩꯉꯥꯛ ꯑꯁꯤꯅ ꯑꯩꯈꯣꯏ ꯃꯍꯩꯔꯣꯏ ꯈꯨꯟꯅꯥꯏ ꯑꯃꯗꯤ ꯂꯩꯕꯥꯛ ꯃꯤꯌꯥꯝꯗ ꯑꯗꯨꯒꯨꯝꯂꯕ ꯐꯣꯔꯠ ꯏꯌꯔ BA, BSc ꯑꯁꯤ ꯇꯧꯒꯅꯤ ꯇꯧꯔꯣꯏ ꯍꯥꯏꯕꯁꯤꯃ ꯆꯞ ꯆꯥꯅ ꯈꯪꯍꯟꯕꯤꯌꯨ꯫ ꯑꯗꯨ ꯅꯠꯇ꯭ꯔꯒꯗꯤ ꯃꯁꯤ ꯀꯔꯤꯒꯨꯝꯕ ꯈꯪꯍꯟꯗꯕ ꯇꯥꯔꯒꯗꯤ ꯑꯩꯈꯣꯏ ꯊꯪꯅꯕ ꯅꯨꯃꯤꯠꯇꯒꯤ ꯑꯩꯈꯣꯏ ꯏꯔꯥꯡ ꯍꯧꯔꯒꯅꯤ ꯍꯥꯏꯕꯒꯤ ꯋꯥꯐꯝꯁꯤꯃ ꯑꯩ ꯊꯝꯖꯒꯦ꯫ ꯑꯗꯨꯒ ꯇꯣꯉꯥꯟ ꯇꯣꯉꯥꯟꯕ ꯃꯈꯜ ꯃꯈꯥ ꯀꯌꯥꯒꯤ ꯌꯥꯝꯅ ꯗꯦꯃꯣꯀ꯭ꯔꯦꯇꯤꯛ ꯑꯣꯏꯕ ꯑꯩꯈꯣꯏ ꯏꯍꯧ ꯆꯪꯁꯤꯟꯅꯕꯒꯤꯗꯃꯛꯇ ꯑꯩꯈꯣꯏ ꯁꯦꯝ ꯁꯥꯕ ꯄꯨꯝꯅꯃꯛ ꯂꯣꯏꯔꯦ꯫ ꯑꯗꯨꯒ ꯃꯁꯤꯒꯤ ꯃꯇꯥꯡꯗ ꯃꯅꯤꯄꯨꯔ ꯌꯨꯅꯤꯚꯔꯁꯤꯇꯤꯅ ꯍꯥꯌꯔ ꯑꯦꯟ ꯇꯦꯛꯅꯤꯀꯦꯜ ꯏꯖꯨꯀꯦꯁꯟꯒꯤ ꯗꯤꯄꯥꯔꯠꯃꯦꯟ ꯑꯁꯤꯗ ꯁꯤꯒꯤ under graduate, fourth year under graduateꯁꯦ ꯃꯁꯤ ꯇꯧꯕ ꯉꯝꯒꯗ꯭ꯔꯥ ꯉꯝꯃꯣꯏꯗ꯭ꯔꯥ ꯍꯥꯏꯕꯒꯤ ꯄꯥꯎꯈꯨꯝ ꯄꯤꯔꯛꯎ ꯍꯥꯏꯗꯅ ꯑꯩꯈꯣꯏ ꯋꯥꯍꯪ ꯍꯪꯈꯤꯕꯁꯤ ꯀꯌꯥꯝ ꯀꯨꯏꯔꯦ꯫ ꯑꯗꯣ ꯉꯁꯤ ꯐꯥꯎꯕꯗ ꯃꯁꯤꯒꯤ ꯄꯥꯎꯈꯨꯝ ꯑꯩꯈꯣꯏ ꯍꯥꯌꯔ ꯏꯖꯨꯀꯦꯁꯟꯅ ꯄꯥꯎꯈꯨꯝ ꯄꯤꯗꯅ ꯂꯩꯔꯦ ꯍꯥꯏꯇꯥꯔꯦ꯫ ꯑꯗꯨ ꯑꯣꯏ ꯇꯥꯔꯒꯗꯤ ꯃꯁꯤꯗ ꯄꯥꯎꯈꯨꯝ ꯄꯤꯗꯕꯁꯤꯅ ꯃꯔꯝ ꯑꯣꯏꯔꯀꯥꯟꯗ ꯑꯩꯈꯣꯏꯒꯤ ꯅꯦꯁꯅꯦꯜ ꯏꯖꯨꯀꯦꯁꯟ ꯄꯣꯂꯤꯁꯤ 2020ꯁꯦ ꯃꯁꯤ ꯊꯧꯑꯣꯏꯗ꯭ꯔꯦ ꯍꯥꯏꯅ ꯑꯩꯈꯣꯏꯅ ꯗꯦꯁꯥꯝꯅ ꯈꯜꯂꯤ꯫ ꯑꯗꯨꯒ ꯃꯁꯤꯒꯤ ꯇꯦꯛꯆꯥꯛ ꯈꯨꯗꯤꯡꯃꯛꯁꯤ ꯑꯩꯈꯣꯏ ꯀꯃꯤꯁꯅꯔ ꯑꯃꯁꯨꯡ ꯆꯤꯐ ꯁꯦꯀ꯭ꯔꯦꯇꯔꯤꯅ ꯄꯨꯐꯝ ꯊꯣꯛꯏ ꯍꯥꯏꯕꯗꯨꯃ ꯊꯝꯖꯒꯦ꯫ ꯑꯗꯨꯒ ꯉꯔꯥꯡ ꯑꯦꯄ꯭ꯔꯤꯜꯒꯤ ꯇꯥꯔꯤꯛ 25ꯗ ꯑꯩꯈꯣꯏꯒꯤ Council of Higher Secondary Education ꯃꯅꯤꯄꯨꯔꯅ ꯂꯧꯕ ꯑꯦꯛꯖꯥꯝꯒꯤ ꯐꯜ ꯑꯁꯤ ꯉꯔꯥꯡ ꯍꯥꯏꯗꯣꯛꯈ꯭ꯔꯦ꯫ ꯃꯍꯩꯔꯣꯏ 27,000ꯀꯤ ꯑꯩꯈꯣꯏ ꯔꯤꯖꯜ ꯉꯔꯥꯡ ꯐꯪꯈ꯭ꯔꯦ꯫ ꯑꯗꯨꯒ ꯉꯁꯤ, ꯅꯨꯃꯤꯠ ꯈꯔꯅꯤꯁꯤꯒꯤ ꯍꯞꯇꯥ ꯑꯃ ꯑꯅꯤ ꯁꯤ ꯐꯥꯎꯒꯤ ꯃꯅꯨꯡꯗꯗꯤ ꯑꯩꯈꯣꯏ ꯇꯣꯉꯥꯟ ꯇꯣꯉꯥꯟꯕ ꯑꯩꯈꯣꯏꯒꯤ ꯍꯥꯌꯔ ꯏꯖꯨꯀꯦꯁꯟꯒꯤ ꯃꯈꯥꯗ ꯂꯩꯔꯤꯕ ꯀꯣꯂꯦꯖꯁꯤꯡꯁꯤꯗ ꯑꯩꯈꯣꯏ ꯑꯦꯗꯃꯤꯁꯟ ꯇꯧꯕ ꯍꯧꯔꯒꯅꯤ ꯍꯥꯏꯇꯥꯔꯦ꯫ ꯃꯗꯨꯕꯨ ꯂꯥꯏꯕꯛ ꯊꯤꯕꯗꯤ ꯀꯩꯅꯣ ꯍꯥꯏꯔꯀꯥꯟꯗ ꯃꯁꯤ ꯍꯧꯒꯗꯧꯔꯤꯕ ꯑꯩꯈꯣꯏ ꯁꯦꯁꯟ ꯑꯁꯦ, ꯑꯦꯗꯃꯤꯁꯟ ꯄ꯭ꯔꯣꯁꯦꯁ ꯑꯁꯤ ꯀꯔꯝꯕ ꯃꯈꯜꯒꯤ ꯑꯦꯗꯃꯤꯁꯟ ꯄ꯭ꯔꯣꯁꯦꯁ ꯑꯣꯏꯒꯗꯣꯏꯅꯣ, ꯃꯁꯤ NEP ꯁꯤ ꯏꯝꯄ꯭ꯂꯤꯃꯦꯟ ꯇꯧꯔꯤꯔꯥ ꯇꯧꯗ꯭ꯔꯤꯔꯥ, ꯃꯁꯤꯒꯤ ꯃꯇꯨꯡ ꯏꯟꯅ ꯆꯟꯗꯣꯏꯔꯥ ꯆꯜꯂꯣꯏꯗꯣꯏꯔꯥ, ꯐꯣꯔ ꯏꯌꯔꯁꯤ ꯆꯠꯅꯔꯤꯔꯥ ꯆꯠꯅꯗ꯭ꯔꯤꯔꯥ ꯍꯥꯏꯕꯁꯤ ꯃꯦꯟ ꯇꯥꯗꯅ ꯂꯩꯔꯤ꯫ ꯑꯗꯨꯕꯨ ꯌꯥꯝꯅ ꯀꯩꯅꯣ ꯇꯧꯔꯤꯒꯗꯤ ꯍꯥꯏꯖꯅꯤꯡꯕ ꯋꯥꯐꯝꯗꯤ ꯀꯩꯅꯣ ꯍꯥꯏꯔꯀꯥꯟꯗ ꯃꯁꯤꯒꯤ ꯐꯣꯔ ꯏꯌꯔꯁꯤꯅ ꯑꯩꯈꯣꯏꯒꯤ MA ꯇꯧꯒꯗꯧꯔꯤꯕ ꯑꯗꯨꯒ ꯔꯤꯁꯔꯁ ꯇꯧꯔꯛꯀꯗꯧꯔꯤꯕ ꯃꯍꯩꯔꯣꯏꯁꯤꯡꯗꯗꯤ ꯑꯗꯨꯛꯀꯤ ꯃꯇꯤꯛ ꯀꯥꯟꯅꯕ ꯄꯤꯔꯤ꯫ ꯑꯗꯨꯕꯨ ꯑꯩꯈꯣꯏꯒꯤ ꯃꯅꯤꯄꯨꯔꯁꯤꯗꯗꯤ ꯑꯁꯤꯒꯨꯝꯂꯕ ꯃꯅꯤꯄꯨꯔ ꯒꯚꯔꯟꯃꯦꯟ ꯀꯣꯂꯦꯖꯁꯤꯡꯁꯤꯗꯩꯁꯤꯗ ꯑꯩꯈꯣꯏ ꯏꯝꯄ꯭ꯂꯤꯃꯦꯟ ꯇꯧꯔꯤꯔꯥ ꯇꯧꯗ꯭ꯔꯤꯔꯥ ꯈꯪꯗꯕꯁꯤꯅ ꯃꯔꯝ ꯑꯣꯏꯔꯀꯥꯟꯗ ꯑꯩꯈꯣꯏꯒꯤ ꯈꯨꯟꯅꯥꯏꯁꯤꯗ ꯂꯩꯔꯤꯕ ꯃꯍꯩꯔꯣꯏꯁꯤꯡ ꯑꯁꯦ ꯃꯁꯤ ꯃꯥꯡꯍꯟ ꯇꯥꯛꯅꯕꯒꯤ ꯃꯆꯥꯛ ꯑꯃ ꯑꯣꯏꯍꯜꯂꯤ ꯍꯥꯏꯕꯗꯨꯃ ꯊꯝꯖꯒꯦ꯫ ꯑꯗꯨꯒ ꯃꯅꯤꯄꯨꯔ ꯌꯨꯅꯤꯚꯔꯁꯤꯇꯤꯁꯨ ꯃꯁꯤꯒꯤ ꯍꯥꯏꯔꯤꯕ NEP 2020ꯁꯤꯒꯤ ꯑꯣꯔꯗꯤꯅꯥꯟꯁ ꯑꯃ, ꯐꯣꯔ ꯏꯌꯔ ꯑꯟꯗꯔ ꯒ꯭ꯔꯦꯖꯨꯋꯦꯠꯀꯤ ꯑꯣꯔꯗꯤꯅꯥꯟꯁ ꯑꯃ ꯁꯦꯝꯃꯒ ꯂꯩꯉꯥꯛꯇ ꯄꯤꯁꯟꯈꯤꯕꯁꯨ ꯂꯩꯔꯦ꯫ ꯑꯗꯨꯒ ꯃꯁꯤ ꯄꯤꯁꯟꯈ꯭ꯔꯒꯁꯨ ꯁꯤꯒꯤ ꯃꯇꯨꯡ ꯏꯟꯅ ꯇꯧꯔꯛꯐꯝ ꯊꯣꯛꯄ ꯀꯩꯅꯣꯗꯨꯗꯤ, ꯊꯕꯛꯇꯨꯗꯤ ꯉꯁꯤ ꯐꯥꯎꯕꯗ ꯄꯥꯏꯈꯠꯂꯛꯄ ꯎꯗ꯭ꯔꯦ ꯍꯥꯏꯇꯥꯔꯦ꯫ ꯃꯁꯤꯒꯤ ꯃꯇꯥꯡꯗ ꯑꯩꯈꯣꯏ ꯗꯦꯁꯥꯝꯅ ꯗꯥꯏꯔꯦꯛꯇꯣꯔꯦꯠ ꯑꯃꯗꯤ ꯁꯦꯀ꯭ꯔꯦꯇꯔꯤꯌꯦꯠꯇ ꯍꯟꯖꯤꯟ ꯍꯟꯖꯤꯟ ꯆꯠꯇꯨꯅ ꯃꯁꯤꯒꯤ ꯃꯇꯥꯡꯗ ꯀꯔꯤ, ꯀꯃꯥꯏꯅ, ꯀꯔꯝꯕ ꯁ꯭ꯇꯦꯞ ꯂꯧꯈꯠꯄꯤꯔꯒꯦ ꯍꯥꯏꯅ ꯍꯪꯈꯤꯕ ꯋꯥꯍꯪ ꯃꯌꯥꯝ ꯂꯩꯈ꯭ꯔꯦ꯫ ꯑꯗꯨꯕꯨ ꯃꯗꯨꯗ ꯈꯨꯝꯃꯛꯄ ꯄꯥꯎꯈꯨꯝꯁꯤ ꯑꯩꯈꯣꯏ ꯇꯧꯔꯤ, ꯍꯣꯠꯅꯔꯤ, ꯂꯦꯞꯇ꯭ꯔꯤ, ꯁꯣꯏꯗꯅ ꯇꯧꯅꯕ ꯍꯣꯠꯅꯔꯤ, 99% ꯂꯣꯏꯔꯦ ꯍꯥꯏꯗꯅ ꯑꯗꯨꯝ ꯂꯩꯕꯅꯤ꯫ ꯑꯗꯨꯕꯨ ꯂꯦꯝꯍꯧꯔꯤꯕ 1%ꯁꯦ ꯃꯁꯤꯗ ꯑꯩꯈꯣꯏ ꯆꯍꯤ ꯑꯃ ꯍꯦꯟꯅ ꯋꯥꯟꯊꯗꯨꯅ ꯂꯩꯕꯒꯤ ꯃꯑꯣꯡꯗ ꯂꯩꯕ꯫ ꯃꯁꯤꯅ ꯃꯔꯝ ꯑꯣꯏꯔꯀꯥꯟꯗ ꯑꯩꯈꯣꯏ ꯌꯥꯝꯅ ꯅꯨꯡꯉꯥꯏꯇꯕ ꯑꯃ ꯗꯦꯁꯥꯝꯗ ꯐꯥꯎꯏ꯫ ꯑꯗꯨꯒ ꯂꯣꯏꯅꯅ ꯑꯩꯈꯣꯏꯒꯤ ꯍꯧꯖꯤꯛ ꯂꯩꯔꯤꯕ ꯀꯣꯂꯦꯖꯤꯌꯦꯠ ꯏꯖꯨꯀꯦꯁꯟꯁꯤꯗ ꯑꯋꯥꯠꯄ ꯑꯣꯖꯥꯅ ꯄꯤꯛꯊꯅ ꯂꯩꯔꯛꯄ, ꯃꯁꯤ ꯃꯌꯥꯝꯁꯤꯡꯁꯤ, ꯑꯋꯥꯠꯂꯤꯕ ꯑꯣꯖꯥꯁꯤꯡꯁꯦ ꯃꯁꯤ ꯂꯧꯕꯤꯌꯨ ꯍꯥꯏꯗꯨꯅ MPSCꯗ ꯆꯦ ꯊꯥꯈꯤꯕꯁꯤ ꯑꯩꯈꯣꯏ ꯆꯍꯤ 2ꯃꯨꯛ ꯍꯦꯜꯂꯦ꯫ ꯑꯗꯨꯒ ꯃꯁꯤꯕꯨ ꯗꯥꯏꯔꯦꯛꯇꯣꯔꯦꯠ ꯑꯃꯗꯤ ꯁꯦꯀ꯭ꯔꯦꯇꯔꯤꯌꯦꯠꯇꯒꯤ MPSCꯗ ꯑꯩꯈꯣꯏ ꯆꯦ ꯊꯥꯔꯀꯥꯟꯗ ꯃꯁꯤ ꯑꯣꯖꯥ ꯂꯧꯅꯕꯒꯤ ꯄ꯭ꯔꯣꯁꯦꯁ ꯇꯧꯕꯤꯌꯨ ꯍꯥꯏꯕꯁꯤ ꯉꯁꯤ ꯐꯥꯎꯕꯗ ꯇꯧꯕꯤꯗꯅ ꯂꯩꯔꯤ ꯍꯥꯏꯇꯥꯔꯦ꯫ ꯗꯦꯁꯥꯝꯅ ꯁꯦꯀ꯭ꯔꯦꯇꯔꯤꯌꯦꯠꯇꯒꯤꯅ MPSCꯒꯤ ꯑꯣꯐꯤꯁ ꯐꯥꯎꯕꯗ ꯆꯠꯄ ꯃꯇꯝꯗ ꯑꯩꯈꯣꯏ ꯀꯨꯜꯂꯒ ꯑꯣꯏꯔꯁꯨ, ꯁꯟ ꯁꯥꯔꯒ ꯑꯣꯏꯔꯁꯨ, ꯊꯔꯣ ꯊꯔꯣ ꯑꯣꯜꯂꯒ ꯆꯠꯄ ꯑꯣꯏꯔꯒꯁꯨ ꯑꯩꯈꯣꯏ ꯃꯉꯥꯔꯛ ꯀꯨꯝꯕꯗꯤ ꯑꯩꯈꯣꯏ ꯍꯜꯂꯅꯤ ꯍꯥꯏꯕꯗꯨꯅꯦꯕ꯫ ꯑꯗꯨꯕꯨ ꯉꯁꯤ ꯐꯥꯎꯕꯗ ꯑꯩꯈꯣꯏꯒꯤ ꯂꯩꯉꯥꯛꯁꯤꯅ ꯇꯧꯕꯤꯗꯕꯁꯦ ꯃꯁꯤ ꯌꯥꯝꯅ ꯂꯥꯏꯕꯛ ꯊꯤꯕꯅꯤ꯫ ꯑꯗꯨꯒ ꯑꯩꯈꯣꯏꯒꯤ ꯃꯍꯩꯔꯣꯏꯁꯤꯡ ꯑꯁꯦ ꯃꯁꯤ ꯂꯥꯏꯔꯤꯛ ꯍꯩꯍꯟꯗꯅꯕꯒꯤ ꯂꯥꯂꯣꯡ ꯑꯃ ꯆꯪꯁꯤꯜꯂꯛꯂꯕ꯭ꯔꯥ ꯍꯥꯏꯕꯗꯨꯒꯤ ꯋꯥꯍꯪ ꯑꯃꯁꯨ ꯑꯩꯈꯣꯏꯗ ꯊꯣꯛꯂꯛꯑꯦ ꯍꯥꯏꯇꯥꯔꯦ꯫ ꯑꯗꯨꯅ ꯃꯁꯤꯅ ꯑꯩꯈꯣꯏꯅ ꯍꯧꯖꯤꯛ ꯌꯦꯡꯗꯣꯏꯁꯦ ꯑꯩꯈꯣꯏꯒꯤ ꯂꯩꯔꯤꯕ ꯃꯍꯩꯔꯣꯏꯁꯤꯡꯁꯦ, ꯃꯅꯤꯄꯨꯔꯗ ꯂꯩꯔꯤꯕ ꯃꯍꯩꯔꯣꯏꯁꯤꯡ ꯑꯁꯤ ꯃꯤꯅꯥꯏ ꯅꯩꯊꯥꯡꯒꯤ ꯄꯨꯟꯁꯤꯔꯣꯜ ꯑꯃꯗ ꯍꯤꯡꯍꯟꯅꯕꯒꯤꯗꯃꯛꯇ ꯑꯔꯣꯟꯕ ꯂꯥꯂꯣꯡ ꯑꯃ ꯆꯪꯁꯤꯜꯂꯛꯂꯕ꯭ꯔꯥ ꯍꯥꯏꯕꯗꯨꯒꯤ ꯋꯥꯈꯜ ꯐꯥꯎꯕꯗ ꯑꯩꯈꯣꯏ ꯗꯦꯁꯥꯝꯅ ꯐꯥꯎꯏ꯫ ꯑꯗꯨꯕꯨ ꯗꯦꯁꯥꯝꯅ ꯃꯁꯤ ꯀꯩꯗꯧꯅꯨꯡꯗ ꯑꯩꯈꯣꯏ ꯌꯦꯡꯗꯨꯅ ꯂꯩꯕ ꯉꯝꯂꯣꯏ꯫ ꯑꯗꯨꯅ ꯃꯁꯤꯒꯤꯗꯃꯛꯇꯁꯨ ꯑꯩꯈꯣꯏ ꯆꯞ ꯆꯥꯅ ꯂꯦꯞꯀꯅꯤ ꯍꯥꯏꯕ ꯋꯥꯐꯝꯁꯤ ꯊꯝꯖꯒꯦ꯫ ꯑꯗꯨꯒ ꯑꯩꯈꯣꯏꯅ ꯈꯜꯂꯝꯕꯁꯤ ꯀꯔꯤꯅꯣ ꯍꯥꯏꯔꯀꯥꯟꯗ, ꯄꯣꯂꯤꯇꯤꯁꯤꯌꯥꯟꯁꯤꯡꯅ ꯑꯩꯈꯣꯏ ꯂꯩꯕꯥꯛ ꯉꯥꯛꯏꯉꯩ ꯃꯇꯝꯗꯗꯤ ꯏꯖꯨꯀꯦꯁꯟ ꯁꯤꯁꯇꯦꯝ ꯑꯁꯦ ꯄꯣꯂꯤꯇꯤꯁꯤꯌꯥꯟꯁꯤꯡꯁꯤꯅ ꯃꯥꯡꯍꯜꯂꯕꯗꯧꯅ ꯈꯜꯂꯝꯃꯦꯕ꯫ ꯑꯗꯨꯕꯨ ꯍꯧꯖꯤꯛꯇꯤ PR ꯂꯥꯛꯑꯕ ꯃꯇꯝꯁꯤꯗꯁꯨ ꯑꯩꯈꯣꯏꯒꯤ ꯄꯨꯛꯆꯦꯜ ꯁꯦꯡꯅ ꯊꯕꯛ ꯇꯧꯔꯅꯤ ꯍꯥꯏꯅ ꯂꯩꯔꯤꯕ ꯑꯣꯐꯤꯁꯥꯔꯁꯤꯡꯁꯤꯅ ꯍꯣꯡꯕ ꯂꯩꯇꯦ꯫ ꯑꯗꯨ ꯑꯣꯏꯇꯥꯔꯒꯗꯤ ꯀꯔꯞꯁꯟꯁꯤ ꯍꯥꯟꯅꯅ ꯄꯣꯂꯤꯇꯤꯁꯤꯌꯥꯟꯁꯤꯡꯁꯤꯗ ꯇꯥꯏꯅꯔꯝꯃꯕ ꯑꯣꯏꯗꯣꯏꯔꯥ, ꯑꯣꯔ ꯅꯠꯇ꯭ꯔꯒꯅ ꯍꯧꯖꯤꯛ ꯂꯩꯔꯤꯕ ꯑꯩꯈꯣꯏꯒꯤ ꯑꯣꯐꯤꯁꯥꯔ ꯊꯃꯣꯏ ꯁꯦꯡꯅ ꯂꯩꯔꯤꯕ ꯃꯌꯥꯝꯁꯤꯡꯁꯦ ꯃꯈꯣꯏꯁꯤꯁꯨ ꯀꯔꯞꯁꯟꯗ ꯌꯥꯎꯔꯕ꯭ꯔꯥ? ꯑꯗꯨ ꯅꯠꯇ꯭ꯔꯒꯅ ꯄꯨꯛꯆꯦꯜ ꯌꯥꯝ ꯁꯦꯡꯗꯕꯒꯤꯔꯥ, ꯅꯠꯇ꯭ꯔꯒꯅ ꯃꯈꯣꯏꯁꯤ ꯑꯩꯈꯣꯏꯒꯤ ꯂꯩꯔꯤꯕ ꯃꯍꯩꯔꯣꯏ ꯃꯌꯥꯝꯁꯤꯡꯁꯤ ꯂꯥꯏꯔꯤꯛ ꯁꯨꯡꯍꯩ ꯍꯦꯛ ꯍꯩꯍꯜꯂꯔꯣꯏꯅ ꯈꯟꯕꯒꯤ ꯐꯤꯕꯝ ꯑꯃꯗ ꯂꯩꯔꯕ꯭ꯔꯥ ꯍꯥꯏꯕ ꯋꯥꯐꯝꯁꯤꯁꯨ ꯑꯩꯈꯣꯏ ꯗꯦꯁꯥꯝꯗ ꯈꯜꯂꯤ꯫ ꯑꯗꯨꯒ ꯂꯣꯏꯅꯅ ꯑꯩꯈꯣꯏꯒꯤ ꯂꯩꯔꯤꯕ ꯒꯕꯔꯅꯔ ꯑꯃꯗꯤ ꯆꯤꯐ ꯁꯦꯀ꯭ꯔꯦꯇꯔꯤꯅ ꯃꯁꯤꯒꯤ ꯃꯇꯥꯡꯗ ꯌꯥꯝ ꯍꯛꯁꯤꯟꯅ ꯂꯧꯕꯤꯔꯀꯥꯟꯗ ꯑꯩꯈꯣꯏꯒꯤ ꯅꯦꯁꯅꯦꯜ ꯏꯖꯨꯀꯦꯁꯟ ꯄꯣꯂꯤꯁꯤ 2020ꯁꯦ ꯃꯁꯤ ꯃꯅꯤꯄꯨꯔꯗ ꯏꯝꯄ꯭ꯂꯤꯃꯦꯟ ꯐꯖꯅ ꯇꯧꯅꯕꯒꯤꯗꯃꯛꯇ ꯑꯀꯟꯕ ꯈꯣꯡꯊꯥꯡ ꯂꯧꯈꯠꯍꯟꯅꯤꯡꯕꯒꯤ ꯑꯄꯥꯝꯕ ꯗꯦꯁꯥꯝꯗ ꯂꯩ꯫ ꯑꯗꯨꯒ ꯂꯣꯏꯅꯅ ꯑꯩꯈꯣꯏꯒꯤ ꯑꯣꯐꯤꯁꯥꯔꯁꯤꯡ ꯍꯥꯄꯛꯄ ꯃꯇꯝꯗ ꯑꯩꯈꯣꯏꯒꯤ ꯑꯣꯖꯥꯁꯤꯡꯒ ꯋꯥ ꯇꯥꯊꯣꯛ ꯇꯥꯁꯤꯟ ꯇꯧꯕ ꯉꯝꯕ, ꯑꯗꯨꯒ ꯃꯍꯩꯔꯣꯏꯕꯨ ꯅꯨꯡꯁꯤꯕꯤꯕ ꯉꯝꯕ, ꯃꯍꯩꯔꯣꯏꯒꯤ ꯄꯨꯟꯁꯤꯕꯨ ꯀꯟꯕ ꯉꯝꯕ ꯑꯗꯨꯒꯨꯝꯕ ꯑꯣꯐꯤꯁꯥꯔꯁꯤꯡꯁꯤꯅ ꯑꯩꯈꯣꯏꯒꯤ ꯂꯩꯔꯤꯕ ꯏꯖꯨꯀꯦꯁꯟꯁꯦ ꯃꯁꯤꯗ ꯊꯥꯖꯤꯟꯕꯤꯔꯛꯑꯀꯥꯟꯗ ꯑꯅꯧꯕ ꯏꯖꯨꯀꯦꯁꯟꯒꯤ ꯁꯤꯁꯇꯦꯝ ꯑꯃ, ꯌꯥꯝꯅ ꯅꯤꯌꯣꯝ ꯆꯨꯝꯕ ꯏꯖꯨꯀꯦꯁꯟ ꯁꯤꯁꯇꯦꯝ ꯑꯃ ꯄꯨꯔꯛꯅꯕ ꯍꯣꯠꯅꯕꯗ ꯑꯩꯈꯣꯏꯒꯤ ꯂꯩꯔꯤꯕ ꯍꯧꯖꯤꯛ ꯍꯧꯖꯤꯛ ꯒꯕꯔꯅꯔ ꯑꯃꯗꯤ ꯆꯤꯐ ꯁꯦꯀ꯭ꯔꯦꯇꯔꯤꯒꯤ ꯊꯧꯗꯥꯡ ꯂꯧꯕꯤꯌꯨ ꯍꯥꯏꯕꯁꯤꯃ ꯗꯦꯁꯥꯝꯒꯤ ꯃꯥꯏꯀꯩꯗꯒꯤ ꯑꯄꯤꯜ ꯇꯧꯖꯔꯤ꯫